ꯍꯦꯜꯂꯣ ꯑꯦꯕ꯭ꯔꯤꯋꯥꯟ, ꯃꯌꯥꯝ ꯉꯁꯤꯗꯤ ꯀꯦꯛꯀꯤ ꯚꯤꯗꯤꯑꯣ ꯑꯣꯏꯅ ꯌꯦꯡꯃꯤꯟꯅꯔꯁꯤ꯫ ꯑꯗꯣ ꯕꯥꯔꯗꯦꯒꯤ ꯀꯦꯛꯅꯤ, 2 ꯇꯌꯥꯔꯒꯤ ꯁꯥꯗꯣꯏꯅꯤ, ꯀꯤꯂꯣ 2ꯒꯤ꯫ ꯑꯗꯣ ꯁꯨꯃꯥꯏꯅ ꯇꯧꯅ ꯀꯤꯂꯣ ꯑꯃꯃꯝ ꯑꯩꯅ ꯀꯦꯛꯁꯦ ꯕꯦꯀꯤꯡ ꯇꯧꯖꯔꯦ꯫ ꯑꯗꯨꯒ ꯍꯧꯖꯤꯛ ꯑꯁꯦ ꯀꯦꯛ ꯇꯤꯟꯗꯒꯤ ꯀꯦꯛꯁꯦ ꯂꯧꯊꯣꯛꯑꯒꯦ꯫ ꯍꯥꯏꯗꯤꯀꯣ, ꯀꯦꯛ ꯇꯤꯟꯁꯤꯒꯤ ꯀꯦꯛꯁꯤꯗꯤ ꯏꯪꯍꯟꯗꯣꯏꯅꯦꯕ, ꯂꯧꯊꯣꯛꯑꯒ ꯉꯥꯏꯍꯥꯛ ꯏꯪꯍꯜꯂꯒꯦ꯫ ꯑꯗꯨꯒꯤꯗꯃꯛꯇ ꯀꯦꯛ ꯇꯤꯟꯗꯒꯤ ꯀꯦꯛꯁꯦ ꯂꯧꯊꯣꯛꯑꯒ ꯏꯪꯍꯟꯕꯒꯤ ꯃꯊꯧ ꯇꯥꯏꯌꯦꯕꯀꯣ꯫ ꯑꯗꯣ ꯑꯁꯤ ꯀꯦꯛꯁꯦ ꯌꯥꯝ ꯐꯖꯅ ꯃꯨꯜꯂꯒ ꯂꯩꯔꯝꯃꯦ꯫ ꯌꯦꯡꯉꯨ, ꯐꯖꯗ꯭ꯔꯥ ꯌꯦꯡꯉꯨ ꯀꯦꯛꯁꯦ꯫ ꯑꯗꯣ ꯀꯦꯛꯁꯦ ꯏꯪꯉꯤꯉꯩꯗꯀꯣ ꯑꯩꯅ ꯍꯧꯖꯤꯛꯅꯦ, ꯀꯦꯛꯇ ꯇꯩꯅꯕꯒꯤ ꯀ꯭ꯔꯤꯝꯗꯣ ꯑꯗꯨ ꯑꯃꯨꯛ ꯑꯩ ꯍꯧꯖꯤꯛ ꯊꯧꯔꯥꯡ ꯇꯧꯗꯣꯏꯅꯦꯕꯀꯣ꯫ ꯑꯗꯨꯒꯤꯗꯃꯛꯇ ꯑꯩꯅ ꯐ꯭ꯔꯦꯁ ꯀ꯭ꯔꯤꯝ ꯑꯣꯏꯅ ꯂꯧꯔꯦ꯫ ꯑꯩꯅ ꯀꯦꯛꯁꯦ ꯁꯥꯔꯤꯁꯦ ꯁꯨꯝ, ꯍꯥꯏꯗꯤ ꯂꯣꯒꯦ ꯂꯣꯒꯦ ꯁꯥꯕ ꯉꯥꯛꯇꯅꯦꯕꯀꯣ꯫ ꯀ꯭ꯔꯤꯝꯁꯤꯁꯨ ꯍꯥꯟꯅꯗꯒꯤ ꯕꯤꯠ ꯇꯧꯔꯒ ꯊꯝꯗꯦꯕꯀꯣ꯫ ꯑꯗꯨꯅ ꯁꯤꯒ ꯀ꯭ꯔꯤꯝꯁꯦ ꯈꯔ ꯈꯥꯏꯗꯣꯛꯆꯔꯒ ꯕꯤꯇꯔ ꯃꯦꯁꯤꯟꯁꯤꯅ ꯕꯤꯠ ꯇꯧꯔꯦ ꯐꯖꯅ ꯇꯧꯅ꯫ ꯑꯗꯨꯒ ꯍꯧꯖꯤꯛ ꯀꯦꯛꯁꯦ ꯑꯃꯨꯛꯀ ꯑꯃꯨꯛ ꯑꯥꯏꯁꯤꯡ ꯇꯧꯗꯣꯏꯅꯤ꯫ ꯑꯗꯨꯒꯤ ꯃꯃꯥꯡꯗ ꯀ꯭ꯔꯝ ꯀꯣꯠ ꯇꯧꯗꯣꯏꯅꯦꯕꯀꯣ꯫ ꯑꯗꯣ ꯑꯍꯥꯟꯕꯗ ꯀ꯭ꯔꯝ ꯀꯣꯠ ꯑꯣꯏꯅ ꯇꯧꯔꯁꯤ꯫ ꯚꯤꯗꯤꯑꯣꯁꯦ ꯐꯖꯅ ꯃꯄꯨꯡ ꯐꯥꯅ ꯌꯦꯡꯕꯤꯌꯨ꯫ ꯑꯗꯨ ꯑꯣꯏꯇꯥꯔꯒꯗꯤ ꯑꯩꯅ ꯁꯥꯔꯤꯕ ꯀꯦꯛꯁꯦ ꯀꯔꯝ ꯍꯥꯏꯅ ꯁꯥꯒꯦ ꯍꯥꯏꯕꯗꯣ ꯈꯪꯕ ꯉꯝꯒꯅꯦꯕꯀꯣ꯫ ꯀ꯭ꯔꯝ ꯀꯣꯠꯁꯦ ꯇꯧꯗ꯭ꯔꯤꯉꯩꯗ ꯀꯦꯛꯁꯤꯒꯤ ꯃꯊꯛꯇ ꯂꯩꯔꯤꯕ, ꯕꯦꯀꯤꯡ ꯇꯧꯕ ꯃꯇꯝꯗ ꯃꯥꯒꯤ ꯂꯦꯌꯔꯁꯦ, ꯑꯃꯨꯟꯕꯒꯤ ꯃꯆꯨꯁꯦ, ꯃꯊꯛ ꯊꯪꯕ ꯂꯦꯌꯔꯁꯦ ꯑꯁꯤ ꯂꯧꯊꯣꯛꯇꯕ ꯌꯥꯗꯦ꯫ ꯑꯗꯨꯗꯨꯅ ꯑꯁꯤꯁꯦ ꯍꯥꯟꯅ ꯀꯛꯇꯅ ꯂꯣꯏꯅ ꯂꯧꯊꯣꯛꯑꯒꯦ꯫ ꯀꯦꯛꯁꯦ 2 ꯇꯌꯥꯔ ꯁꯥꯕꯁꯦ ꯃꯊꯛ ꯊꯪꯕꯒꯤ ꯁꯔꯨꯛꯁꯤꯅ ꯈꯤꯇꯪ ꯄꯤꯛꯍꯜꯂꯒ ꯇꯣꯜ ꯑꯣꯏꯍꯟꯕꯅꯦꯕꯀꯣ꯫ ꯑꯗꯣ ꯃꯈꯥꯒꯤꯁꯤꯅ ꯀꯣꯔꯣꯛ ꯃꯅꯦ ꯃꯥꯒꯤ ꯁꯟꯗꯣꯛꯄꯅꯦꯕꯀꯣ꯫ ꯑꯗꯨꯗꯨꯅ ꯑꯍꯥꯟꯕꯒꯤ ꯀꯤꯂꯣꯁꯦ ꯍꯥꯟꯅ ꯕꯦꯀꯤꯡ ꯀꯩꯅꯣ ꯇꯧꯗꯣꯏꯅꯤ, ꯀ꯭ꯔꯝ ꯀꯣꯠ ꯇꯧꯗꯣꯏꯅꯤ꯫ ꯑꯗꯨꯗꯨꯅ ꯃꯥꯅꯦ ꯃꯊꯛꯀꯤ ꯂꯦꯌꯔꯁꯦ ꯍꯥꯟꯅ ꯂꯣꯏꯅ ꯀꯛꯊꯠꯂꯒꯦ꯫ ꯑꯗꯨꯒ ꯃꯈꯥ ꯊꯪꯕꯒꯤ ꯀꯤꯂꯣ, ꯑꯍꯥꯟꯕꯒꯤ ꯀꯤꯂꯣ ꯑꯃꯁꯦ, ꯑꯁꯤꯁꯤꯗꯤ ꯑꯩꯅ ꯂꯦꯌꯔꯁꯦ ꯑꯍꯨꯝ ꯈꯛꯇꯪ ꯑꯣꯏꯅ ꯀꯛꯑꯅꯤ꯫ ꯑꯗꯨꯒ ꯑꯀꯣꯟꯕꯒꯤ ꯃꯆꯥꯁꯤꯅꯅꯦ ꯂꯦꯌꯔꯁꯦ ꯃꯔꯤ ꯊꯣꯛꯅ ꯀꯛꯄꯒꯤ ꯃꯊꯧ ꯇꯥꯅꯦꯕ꯫ ꯋꯦꯠꯇꯤ ꯆꯞ ꯃꯥꯟꯅꯔꯤꯅꯤ, ꯀꯤꯂꯣ ꯑꯃꯃꯝ, ꯑꯗꯨꯒ ꯑꯃꯅ ꯇꯣꯜ ꯑꯣꯏꯈꯤꯕꯗꯣ, ꯑꯃꯅ ꯐ꯭ꯂꯦꯠ ꯑꯣꯏꯈꯤꯕꯗꯣ, ꯑꯗꯨꯗꯨꯅꯅꯦꯕ꯫ ꯑꯗꯨꯃꯥꯏꯅ ꯁꯤꯁꯤ ꯁꯨꯃꯥꯏꯅ ꯇꯧꯔꯒ ꯀꯛꯑꯦ꯫ ꯁꯨꯃꯥꯏꯅ ꯀꯛꯄ ꯂꯣꯏꯔꯒ ꯍꯧꯖꯤꯛ ꯀ꯭ꯔꯝ ꯀꯣꯠ ꯇꯧꯅꯕꯒꯤ ꯑꯃꯨꯛꯀ ꯑꯃꯨꯛ ꯊꯧꯔꯥꯡ ꯑꯃꯨꯛ ꯇꯧꯔꯁꯤ꯫ ꯑꯗꯣ ꯑꯍꯥꯟꯕꯒꯤ ꯀꯤꯂꯣ ꯑꯃꯒꯤ ꯀꯣꯚꯔꯁꯦ ꯀꯛꯈ꯭ꯔꯦꯀꯣ꯫ ꯍꯧꯖꯤꯛ ꯑꯃꯨꯛꯀ ꯑꯃꯨꯛ ꯑꯁꯤꯁꯦ ꯑꯃꯨꯛ ꯑꯩꯅ ꯂꯦꯌꯔꯁꯦ ꯃꯔꯤ ꯊꯣꯛꯅ ꯀꯛꯑꯒꯦ꯫ ꯑꯁꯤꯅ ꯂꯦꯌꯔ ꯃꯔꯤ ꯊꯣꯛꯅ ꯀꯛꯆꯔꯦ꯫ ꯑꯗꯨꯒ ꯍꯧꯖꯤꯛꯁꯤꯒ ꯀꯦꯛꯁꯦ ꯀ꯭ꯔꯤꯝꯁꯦ ꯇꯩꯁꯜꯂꯒꯅꯦ ꯀ꯭ꯔꯝ ꯀꯣꯠ ꯇꯧꯔꯤꯅꯦꯕꯀꯣ, ꯑꯥꯏꯁꯤꯡ ꯁꯨꯒꯔ ꯇꯧꯔꯒ꯫ ꯁꯤꯒ ꯑꯩꯅ ꯁꯨꯒꯔ ꯁꯤꯔꯞ ꯈꯔ ꯁꯤꯖꯤꯟꯅꯔꯦ ꯀꯦꯛꯁꯤꯒꯤ ꯃꯊꯛꯇ, ꯑꯍꯥꯟꯕꯗ ꯁ꯭ꯄꯣꯟꯁꯤꯒꯤ ꯃꯊꯛꯇ, ꯑꯗꯨꯒ ꯀ꯭ꯔꯤꯝꯁꯦ ꯑꯦꯄ꯭ꯂꯥꯏ ꯇꯧꯔꯒ ꯁꯟꯗꯣꯛꯑꯅꯤꯀꯣ꯫ ꯐꯖꯅ ꯇꯧꯅ ꯅꯥꯏꯐꯁꯤꯅ ꯁꯨꯃꯥꯏꯅ ꯇꯧꯔꯒ ꯁꯟꯗꯣꯛꯑꯦ꯫ ꯁꯟꯗꯣꯛꯑꯒ ꯃꯥꯅ ꯄꯥꯏꯅꯦꯄꯜ ꯐ꯭ꯂꯦꯕꯔꯒꯤ ꯁꯥꯕꯤꯔꯛꯎ ꯍꯥꯏꯅ ꯍꯥꯏ, ꯑꯗꯨꯅ ꯄꯥꯏꯅꯦꯄꯜ ꯐ꯭ꯂꯦꯕꯔꯒꯤ ꯑꯣꯏꯅ ꯁꯥꯖꯔꯦ꯫ ꯑꯗꯨꯒꯤꯗꯃꯛꯇ ꯑꯩꯅ ꯍꯦꯟꯅ ꯃꯍꯥꯎ ꯂꯩꯅꯕꯒꯤ ꯍꯥꯏꯅ ꯄꯥꯏꯅꯦꯄꯜꯒꯤ ꯀ꯭ꯔꯁ ꯈꯔ ꯑꯃꯁꯨ ꯁꯤꯖꯤꯟꯅꯔꯦ꯫ ꯑꯗꯣ ꯁꯨꯃꯥꯏꯅ ꯄꯥꯏꯅꯦꯄꯜ ꯀ꯭ꯔꯁꯁꯦ ꯍꯥꯞꯆꯤꯜꯂꯒꯀꯣ, ꯆꯥꯃꯁꯀꯤ ꯃꯅꯤꯡꯁꯤꯅ ꯁꯨꯃꯥꯏꯅ ꯇꯧꯅ ꯐꯖꯅ ꯁꯟꯗꯣꯛꯑꯒ, ꯑꯁꯤꯒꯤ ꯑꯍꯥꯟꯕꯒꯤ ꯀꯤꯂꯣ 1ꯒꯤ ꯀꯦꯛꯁꯦ ꯑꯁꯤꯁꯦ ꯍꯥꯟꯅ ꯐꯖꯅ ꯀ꯭ꯔꯝ ꯀꯣꯠ ꯇꯧꯔꯒ ꯔꯦꯗꯤ ꯑꯣꯏꯔꯒ ꯁꯥꯏꯠꯇ ꯊꯝꯈꯤꯗꯣꯏꯅꯤ꯫ ꯑꯗꯨꯒ ꯃꯆꯥꯗꯣ ꯑꯃꯨꯛ ꯍꯧꯗꯣꯏꯅꯦꯕꯀꯣ꯫ ꯑꯗꯨꯁꯨ ꯆꯞ ꯃꯥꯟꯅꯅ ꯁꯨꯃꯥꯏꯅ ꯑꯁꯤꯒꯤ ꯃꯑꯣꯡꯗ ꯁꯨꯝ ꯀ꯭ꯔꯝ ꯀꯣꯠꯁꯦ ꯇꯧꯗꯣꯏꯅꯤ꯫ ꯑꯍꯥꯟꯕꯒꯤ ꯀꯤꯂꯣ 1ꯁꯦ ꯁꯦ ꯔꯦꯗꯤ ꯑꯣꯏꯔꯦꯀꯣ꯫ ꯁꯦ ꯀ꯭ꯔꯝ ꯀꯣꯠ ꯇꯧꯖꯔꯦ, ꯐꯥꯏꯅꯦꯜ ꯑꯥꯏꯁꯤꯡ ꯇꯧꯗ꯭ꯔꯤ꯫ ꯁꯨꯃꯥꯏꯅ ꯀ꯭ꯔꯝ ꯀꯣꯠꯁꯦ ꯇꯧꯔꯒ ꯑꯩ ꯅꯥꯀꯟꯗ ꯁꯨꯝ ꯊꯝꯈ꯭ꯔꯒꯦ ꯁꯤꯁꯦ꯫ ꯑꯗꯨꯒ ꯍꯧꯖꯤꯛ ꯑꯃꯨꯛ ꯑꯁꯤꯁꯦ ꯊꯝꯈ꯭ꯔꯒ ꯑꯃꯨꯛꯀ ꯑꯃꯨꯛ ꯃꯆꯥꯁꯦ, ꯁꯤꯁꯨ ꯃꯆꯥ ꯋꯦꯠꯇꯤ ꯆꯞ ꯃꯥꯟꯅꯩꯅꯦ, ꯃꯥꯅ ꯇꯣꯜ ꯑꯣꯏꯕꯀꯣ, ꯔꯥꯎꯟ ꯆꯥꯎꯕꯒꯤ ꯃꯥꯒꯤ ꯃꯔꯥꯛꯁꯦ ꯈꯤꯇꯪ ꯋꯥꯠꯂꯦ ꯍꯥꯏꯕꯒꯤ ꯋꯥꯅꯦꯕꯀꯣ꯫ ꯑꯁꯤꯁꯨ ꯉꯁꯥꯏ ꯇꯧꯈꯤꯕꯒꯤ ꯃꯑꯣꯡꯗꯣ ꯆꯞ ꯃꯥꯟꯅꯅ ꯁꯤꯁꯨ ꯀ꯭ꯔꯝ ꯀꯣꯠ ꯇꯧꯁꯜꯂꯦ꯫ ꯁꯨꯃꯥꯏꯅ ꯀ꯭ꯔꯝ ꯀꯣꯠ ꯇꯧꯁꯜꯂꯒ ꯑꯩ ꯀꯦꯛꯁꯦ ꯑꯅꯤꯃꯛꯁꯦ ꯌꯦꯡꯍꯟꯖꯔꯛꯀꯦ ꯃꯌꯥꯝ ꯌꯦꯡꯉꯨ꯫ ꯁꯤ ꯑꯅꯤꯃꯛꯁꯦ ꯀ꯭ꯔꯝ ꯀꯣꯠ ꯇꯧꯕ ꯂꯣꯏꯔꯦ꯫ ꯍꯧꯖꯤꯛ ꯐꯥꯏꯅꯦꯜ ꯑꯥꯏꯁꯤꯡ ꯑꯃꯨꯛ ꯍꯧꯔꯁꯤ꯫ ꯑꯁꯤꯒ ꯂꯩꯔꯦ ꯐꯥꯏꯅꯦꯜ ꯑꯥꯏꯁꯤꯡꯁꯦ꯫ ꯐꯥꯏꯅꯦꯜ ꯑꯥꯏꯁꯤꯡꯁꯤꯗꯤꯀꯣ ꯑꯩꯅꯅꯦ ꯍꯥꯏꯐꯦꯠꯇꯪ ꯀ꯭ꯔꯤꯝꯁꯤꯒꯅꯦꯀꯣ ꯌꯦꯜꯂꯣ ꯀꯂꯔ ꯍꯥꯏꯐꯦꯠꯇꯪ ꯑꯦꯗ ꯇꯧꯁꯜꯂꯒ ꯁꯨꯃꯥꯏꯅ ꯀꯂꯔꯁꯦ ꯑꯣꯏꯍꯜꯂꯦ꯫ ꯑꯗꯨꯒ ꯁꯦ ꯀ꯭ꯔꯤꯝꯁꯦ ꯁꯨꯃꯥꯏꯅ ꯑꯦꯄ꯭ꯂꯥꯏ ꯇꯧꯁꯜꯂꯒꯅꯦ ꯄꯦꯂꯦꯠ ꯅꯥꯏꯐꯅ ꯐꯖꯅ ꯁꯟꯗꯣꯛꯆꯔꯒꯦ꯫ ꯀ꯭ꯔꯤꯝꯁꯦ ꯂꯣꯏꯅ ꯍꯥꯞꯆꯜꯂꯦ꯫ ꯑꯗꯨꯒ ꯁ꯭ꯀ꯭ꯔꯦꯄꯔ ꯑꯃ ꯂꯧꯔꯒꯅꯦ, ꯁ꯭ꯀ꯭ꯔꯦꯄꯔ, ꯄꯦꯂꯦꯠ ꯅꯥꯏꯐꯇꯨꯅ ꯍꯥꯟꯅ ꯀ꯭ꯔꯤꯝꯁꯦ ꯂꯣꯏꯅ ꯁꯟꯗꯣꯛꯑꯅꯦꯕꯀꯣ꯫ ꯑꯗꯨꯒ ꯑꯩꯅ ꯁꯦꯝꯖꯕꯒꯤ ꯃꯑꯣꯡꯁꯦ ꯃꯌꯥꯝꯗ ꯌꯦꯡꯍꯟꯅꯤꯡꯗꯅ ꯁꯨꯝ ꯌꯦꯡꯍꯟꯖꯕꯅꯤ ꯃꯌꯥꯝ꯫ ꯑꯗꯨꯒ ꯍꯧꯖꯤꯛ ꯑꯁꯤꯁꯦ ꯂꯣꯏꯅ ꯇꯩꯁꯜꯂꯅꯤ꯫ ꯇꯩꯁꯜꯂꯕ ꯃꯇꯨꯡꯗ ꯍꯧꯖꯤꯛ ꯁ꯭ꯀ꯭ꯔꯦꯄꯔ ꯑꯃ ꯂꯧꯔꯒꯦ꯫ ꯁ꯭ꯀ꯭ꯔꯦꯄꯔꯁꯤꯅ ꯐꯖꯅ ꯅꯥꯟꯅꯕꯒꯤ ꯑꯩꯅ ꯑꯃꯨꯛ ꯁꯨꯃꯥꯏꯅ ꯇꯧꯔ ꯅꯥꯟꯊꯣꯛꯆꯔꯦ ꯃꯌꯥꯝ꯫ ꯑꯗꯨꯒ ꯃꯊꯛꯇ ꯍꯦꯟꯒꯠꯂꯤꯕ ꯈꯔꯁꯦ ꯄꯦꯂꯦꯠ ꯅꯥꯏꯐꯁꯤꯅ ꯐꯖꯅ ꯇꯧꯅ ꯁꯨꯃꯥꯏꯅ ꯇꯩꯊꯣꯛꯑꯒ ꯅꯥꯟꯊꯣꯛꯑꯒ ꯀꯦꯛꯁꯦ ꯆꯞ ꯃꯥꯟꯅꯕ ꯃꯑꯣꯡꯗ ꯁꯨꯃꯥꯏꯅ ꯂꯩꯖꯔꯦ ꯃꯌꯥꯝ꯫ ꯑꯁꯤ ꯂꯣꯏꯔꯦꯀꯣ, ꯐꯥꯏꯅꯦꯜ ꯑꯣꯏꯔꯕꯅꯤꯀꯣ ꯁꯦꯠꯁꯦ꯫ ꯑꯗꯨꯒ ꯑꯃꯨꯛꯀ ꯑꯃꯨꯛ ꯃꯊꯛꯇ ꯊꯝꯒꯗꯕ ꯂꯦꯌꯔꯗꯣ ꯑꯗꯨꯗꯨꯃ ꯑꯩꯅ ꯁꯨꯃꯥꯏꯅ ꯇꯧꯔꯒ ꯁꯤꯒꯤ ꯀꯦꯛꯁꯤꯅꯁꯨ ꯐꯥꯏꯅꯦꯜ ꯑꯥꯏꯁꯤꯡꯁꯦ ꯇꯧꯖꯔꯦ ꯃꯌꯥꯝ꯫ ꯁꯨꯃꯥꯏꯅ ꯇꯧꯅ ꯀ꯭ꯔꯤꯝꯁꯦ ꯀꯂꯔꯁꯦ ꯆꯞ ꯃꯥꯟꯅꯍꯜꯂꯦ ꯃꯊꯛꯀ ꯃꯈꯥꯒꯁꯦꯀꯣ꯫ ꯑꯗꯨꯒ ꯐꯥꯏꯅꯦꯜꯂꯤ ꯑꯁꯤꯁꯨ ꯁꯨꯃꯥꯏꯅ ꯉꯁꯥꯏ ꯃꯃꯥꯡꯗ ꯇꯧꯈꯤꯕ ꯑꯗꯨꯃꯥꯏꯅ ꯑꯁꯤꯁꯨ ꯐꯥꯏꯅꯦꯜ ꯑꯥꯏꯁꯤꯡꯁꯦ ꯇꯧꯔꯒ ꯂꯣꯏꯔꯅꯤ꯫ ꯂꯣꯏꯔꯦꯀꯣ꯫ ꯂꯣꯏꯔꯒ ꯁꯨꯃꯥꯏꯅ ꯇꯧꯅ ꯃꯈꯥꯗ ꯂꯩꯒꯗꯕ ꯃꯥꯒꯤ ꯀꯦꯛꯇꯣ, ꯑꯗꯨꯒ ꯑꯩꯅ ꯁꯨꯃꯥꯏꯅ ꯑꯣꯂꯥꯡ ꯊꯥꯅꯤꯅ ꯌꯥꯝꯅ ꯁꯥꯕꯅꯤꯅ ꯀꯦꯛꯁꯦ ꯃꯦꯜꯠ ꯑꯣꯏꯒꯅꯤ ꯍꯥꯏꯗꯅ ꯑꯩꯅ ꯁꯨꯃꯥꯏꯅ ꯇꯧꯅ ꯄꯥꯏꯞꯁꯦ ꯐꯤꯠ ꯇꯧꯁꯜꯂꯦ꯫ ꯑꯗꯨꯒꯤ ꯃꯊꯛꯇ ꯀꯃꯥꯏꯅ ꯇꯨ ꯇꯤꯌꯔꯁꯦ ꯁꯥꯔꯤꯅꯣ ꯍꯥꯏꯅ ꯍꯥꯏꯕꯗꯣ ꯌꯦꯡꯉꯁꯤ ꯃꯌꯥꯝ ꯀꯣ꯫ ꯃꯊꯛꯇ ꯊꯝꯒꯗꯕ ꯁꯤꯒꯤ ꯀꯦꯛꯁꯦ ꯁꯨꯃꯥꯏꯅ ꯇꯧꯅ ꯄꯦꯂꯦꯠ ꯅꯥꯏꯐꯁꯤꯅ ꯃꯇꯦꯡꯅ ꯂꯧꯔꯒꯅꯦ, ꯑꯗꯨꯒ ꯁꯨꯃꯥꯏꯅ ꯇꯧꯅ ꯁꯠꯇꯣꯛꯑꯒ ꯇꯨ ꯇꯤꯌꯔꯒꯤ ꯀꯦꯛꯁꯦ ꯁꯥꯕꯅꯤ ꯃꯌꯥꯝ꯫ ꯑꯗꯨꯒ ꯍꯧꯖꯤꯛ ꯑꯩꯅ ꯀ꯭ꯔꯤꯝꯁꯤꯒꯅꯦ ꯀꯣꯄꯤꯡ ꯀꯂꯔ ꯈꯔ ꯌꯨꯁ ꯇꯧꯔꯒ ꯁꯨꯃꯥꯏꯅ ꯇꯧꯅ ꯅꯣꯖꯜ ꯌꯨꯁ ꯇꯧꯔꯒ ꯃꯄꯥꯟꯒꯤ ꯕꯥꯎꯟꯗꯔꯤꯁꯤ ꯑꯃꯨꯛ ꯗꯦꯀꯣꯔꯦꯁꯟ ꯃꯆꯥ ꯃꯆꯥ ꯈꯔ ꯇꯧꯁꯟꯖꯔꯦ ꯃꯌꯥꯝ꯫ ꯃꯥꯅ ꯀ꯭ꯔꯤꯝ ꯌꯥꯝꯅ ꯁꯤꯖꯤꯟꯅꯔꯛꯀꯅꯨ ꯍꯥꯏꯌꯦꯕꯀꯣ, ꯑꯗꯨꯅ ꯑꯩ ꯀꯦꯛꯁꯤꯒꯁꯨ ꯀ꯭ꯔꯤꯝ ꯌꯥꯝꯅ ꯁꯤꯖꯤꯟꯅꯈꯤꯗꯦ꯫ ꯁꯨꯃꯥꯏꯅ ꯕꯥꯎꯟꯗꯔꯤꯁꯤꯃꯨꯛ ꯀꯣ ꯅꯣꯖꯜꯁꯦ ꯁꯤꯖꯤꯟꯅꯕ ꯂꯣꯏꯔꯒꯀꯣ ꯃꯊꯛꯇ ꯑꯃꯨꯛ ꯑꯩꯅ ꯂꯩ ꯈꯔ ꯁꯣꯛꯆꯜꯂꯅꯦꯕꯀꯣ꯫ ꯑꯁꯨꯃꯥꯏꯅ ꯇꯧꯅ ꯂꯩꯁꯦ ꯊꯣꯛꯑꯦ꯫ ꯂꯩꯁꯦ ꯊꯣꯛꯑꯒ ꯑꯃꯨꯛ ꯃꯔꯛ ꯃꯔꯛꯇ ꯑꯃꯨꯛ ꯋꯥꯏꯠ ꯀꯂꯔꯅ ꯑꯃꯨꯛ ꯂꯩ ꯃꯀꯨꯞ ꯃꯀꯨꯞ ꯊꯣꯛꯆꯜꯂꯅꯤ꯫ ꯑꯗꯨꯗꯒꯤ ꯑꯃꯨꯛꯀ ꯑꯃꯨꯛ ꯃꯅꯥꯁꯨ ꯌꯥꯎꯗ꯭ꯔꯗꯤ ꯐꯖꯗꯦ ꯍꯥꯏꯗꯅ ꯑꯃꯨꯛꯀꯣ ꯃꯅꯥꯁꯨ ꯃꯀꯨꯞ ꯃꯀꯨꯞ ꯈꯔ ꯍꯥꯞꯆꯜꯂꯦ꯫ ꯑꯁꯨꯃꯥꯏꯅ ꯇꯧꯅ ꯉꯁꯤꯒꯤ ꯀꯦꯛ ꯗꯦꯀꯣꯔꯦꯁꯟꯁꯦ ꯇꯧꯖꯔꯦ꯫ ꯑꯗꯨꯒ ꯍꯦꯟꯅ ꯑꯃꯨꯛ ꯐꯖꯅꯕꯒꯤ ꯍꯥꯏꯅ ꯑꯩꯅ ꯏꯗꯤꯕꯜ ꯕꯇꯔꯐ꯭ꯂꯥꯏ ꯑꯅꯤꯈꯛ ꯑꯃꯨꯛ ꯅꯞꯁꯜꯂꯦ꯫ ꯑꯗꯨꯒ ꯃꯊꯛꯇ ꯕꯥꯔꯗꯦꯒꯤ ꯁ꯭ꯇꯤꯀꯔ ꯑꯃꯁꯨ ꯍꯥꯞꯆꯤꯟꯖꯔꯦ꯫ ꯐꯥꯏꯅꯦꯜ ꯂꯨꯛꯁꯦ ꯁꯨꯃꯥꯏꯅ ꯇꯧꯔꯒ ꯁꯦꯝꯖꯔꯦ꯫ ꯌꯦꯡꯉꯨ, ꯐꯖꯕ꯭ꯔꯥ ꯃꯌꯥꯝ? ꯑꯗꯣ ꯃꯌꯥꯝ ꯐꯖꯔꯒꯗꯤ ꯄ꯭ꯂꯤꯖ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯔꯒ ꯁꯞꯄꯣꯔꯠ ꯇꯧꯕꯤꯔꯝꯃꯨ꯫ Thank you. ꯃꯊꯪꯗꯁꯨ ꯑꯅꯧ ꯑꯅꯧꯕ ꯚꯤꯗꯤꯑꯣ ꯄꯨꯔꯒ ꯂꯥꯛꯆꯒꯦ꯫ ꯉꯁꯤꯒꯤꯗꯤ ꯕꯥꯏ꯫